ꯃꯤꯌꯥꯝꯒꯤ ꯃꯐꯝꯗ ꯂꯥꯟꯊꯣꯛꯆꯔꯤ ꯑꯩꯒꯤ ꯁꯩꯔꯦꯡ ꯅꯨꯡꯁꯤꯕꯤ ꯅꯪ ꯑꯦꯅꯦꯁꯦ ꯄꯥꯜꯂꯨꯔꯥ ꯀꯣꯜ ꯇꯧꯔꯨꯕ ꯈꯨꯗꯤꯡ ꯋꯦꯇꯤꯡ ꯕꯤꯖꯤ ꯂꯩꯒꯟꯕꯤ ꯍꯥꯏꯔꯨꯔꯒꯅ ꯏꯕꯨꯡꯅꯤ ꯏꯃꯥꯟꯅꯕꯤꯅꯤ ꯏꯃꯥꯟꯅꯕꯅꯤ ꯑꯩꯈꯣꯏꯒꯤꯅ ꯋꯦꯇꯤꯡ ꯂꯩꯔꯨꯔꯒꯅ ꯅꯨꯄꯤ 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 ꯃꯅꯤꯡ ꯇꯝꯕ ꯐꯪꯖꯗ꯭ꯔꯕ ꯄꯨꯟꯁꯤꯁꯤꯅ ꯅꯨꯡꯁꯤꯕꯤ ꯅꯪ ꯑꯦꯅꯦꯁꯦ ꯄꯥꯟꯕ ꯁꯣꯏꯔꯣꯏꯀꯣ ꯊꯃꯣꯏ ꯊꯃꯣꯏ ꯈꯪꯅ ꯅꯨꯡꯁꯤꯅꯔꯛꯂꯒ ꯑꯍꯦꯟꯕ ꯀꯅꯥꯕꯨ ꯊꯦꯡꯅꯔꯒ ꯑꯐꯕ ꯁꯥꯗꯨꯅ ꯇꯨꯡꯒꯤ ꯄꯨꯟꯁꯤꯗ ꯅꯨꯡꯉꯥꯏꯕꯇ ꯑꯣꯏꯌꯨ ꯑꯩꯉꯣꯟꯗꯒꯤ ꯍꯦꯟꯅ ꯂꯥꯏꯕꯛ ꯐꯕꯤ ꯑꯃ ꯊꯦꯡꯅꯕ ꯑꯣꯏꯌꯨ ꯑꯩꯒꯨꯝꯕꯤꯗꯤ ꯗꯥꯒꯤꯅꯤ ꯍꯥꯏꯕꯗ ꯃꯇꯤꯛ ꯆꯥꯗꯦ ꯑꯩꯉꯣꯟꯗꯒꯤ ꯍꯦꯟꯅ ꯐꯕꯤꯗꯣ ꯐꯪꯂꯕ ꯃꯇꯨꯡꯗ ꯃꯁꯛ ꯈꯪꯅꯖꯒꯦ ꯏꯅꯝꯃ ꯀꯧꯖꯒꯦ ꯅꯪꯅ ꯆꯨꯝꯐꯝ ꯊꯤꯔꯤꯕ ꯋꯥꯍꯩꯁꯤꯡ ꯑꯁꯤꯅ ꯉꯁꯤꯗꯤ ꯑꯩꯒꯤ ꯄꯨꯟꯁꯤꯗ ꯁꯥꯟꯇꯤ ꯊꯨꯒꯥꯏꯔꯔꯦ ꯑꯗꯨꯅ ꯅꯪ ꯅꯨꯡꯁꯤꯕꯤ ꯅꯪ ꯑꯦꯅꯦꯁꯦ ꯄꯥꯟꯕꯗꯕ ꯌꯥꯔꯣꯏꯗꯧꯔꯤ ꯇꯨꯝꯂꯒꯦ ꯍꯥꯏꯗꯨꯅ ꯇꯨꯝꯈ꯭ꯔꯕꯤ ꯅꯪꯅ ꯑꯍꯤꯡꯗ ꯀꯣꯜ ꯇꯧꯔꯨꯕꯕꯨ ꯋꯦꯇꯤꯡ ꯕꯤꯖꯤ ꯍꯥꯏꯔꯛꯄ ꯍꯥꯏꯔꯨꯔꯒꯅ ꯏꯅꯥꯎꯄꯤꯅ ꯐꯣꯟ ꯄꯥꯏꯍꯧꯕꯅꯤ ꯍꯥꯏꯅ ꯏꯔꯥꯏ ꯂꯥꯏꯅ ꯈꯨꯝꯕ ꯉꯝꯂꯤꯕ ꯊꯃꯣꯏꯗꯨꯅ ꯂꯝꯂꯥꯟꯕ ꯀꯅꯥꯒ ꯅꯪꯅ ꯅꯨꯡꯉꯥꯏꯅ ꯋꯥꯔꯤ ꯆꯤꯛꯊꯅꯈꯤꯕ ꯑꯍꯤꯡꯗꯨꯃꯗꯤ ꯑꯩꯗꯤ ꯀꯥꯡꯈꯜ ꯃꯅꯨꯡꯒꯤ ꯂꯣꯀꯞꯇ ꯕꯤꯔꯥꯡ ꯁꯤꯟꯊꯗꯨꯅ ꯂꯦꯜꯍꯟꯈꯤꯕꯒꯤ ꯇꯝꯊꯤꯅ ꯑꯣꯠꯄꯤ ꯅꯩꯕꯤꯈꯤꯕꯒꯤ ꯐꯣꯜ ꯅꯨꯡꯁꯤꯕꯤ ꯅꯪ ꯑꯦꯅꯦꯁꯦ ꯄꯥꯟꯗꯕ ꯌꯥꯔꯣꯏ ꯐꯣꯜ ꯑꯅꯤ ꯄꯥꯏꯔꯒ ꯋꯥꯆꯞ ꯑꯅꯤ ꯄꯥꯏꯔꯒ ꯁꯤꯝ 10ꯃꯨꯛ ꯄꯥꯏꯁꯜꯂꯒ ꯑꯃꯗ ꯑꯃꯨꯛ ꯍꯥꯞ ꯑꯃꯗ ꯑꯃꯨꯛ ꯍꯥꯞ ꯑꯑꯣꯟ ꯑꯑꯣꯟ ꯂꯥꯏ ꯂꯩꯔꯤꯕꯤ ꯍꯥꯏꯔꯨꯔꯒꯅ ꯏꯃꯥꯟꯅꯕꯤꯅꯤ ꯑꯣꯖꯥꯅꯤ ꯁꯦꯅꯤꯌꯥꯔꯅꯤ ꯖꯨꯅꯤꯌꯥꯔꯅꯤ ꯇꯨꯅꯤꯌꯥꯔꯅꯤ ꯐꯣꯅꯤꯌꯥꯔꯅꯤ ꯏꯄ꯭ꯋꯥꯅꯤ ꯇꯨꯄ꯭ꯋꯥꯅꯤ ꯍꯥꯏꯔꯨꯔꯒꯅ ꯖꯝꯕꯨꯡꯅ ꯀꯣꯜ ꯇꯧꯔꯛꯂꯤ ꯑꯔꯦꯞꯄ ꯂꯩꯇꯕꯤ ꯉꯥꯅꯨꯒꯤ ꯄꯨꯛꯆꯦꯟꯒꯨꯝ ꯗꯤꯃꯥꯟ ꯌꯥꯝ ꯁꯥꯖꯕꯤ ꯅꯣꯏꯁꯦ ꯍꯥꯟꯅꯗꯒꯤ ꯍꯧꯅ ꯗꯤꯃꯥꯟ ꯄꯤꯕ ꯌꯥꯝ ꯍꯩꯔꯝꯗꯧ ꯃꯥꯜꯂꯤ ꯑꯗꯨꯅ ꯅꯨꯡꯁꯤꯕꯤ ꯅꯪ ꯋꯥꯔꯧ ꯌꯥꯗꯦ ꯑꯦꯅꯦꯁꯦ ꯇꯥꯔꯣ ꯈꯔ ꯀꯨꯏꯅ ꯑꯃꯨꯛꯇ ꯆꯞꯄꯒ ꯂꯩꯈ꯭ꯔꯣ ꯅꯣꯏ ꯍꯦꯔꯣ BF ꯃꯌꯥꯝꯗꯨꯅ ꯕꯦꯜꯗ ꯑꯃꯨꯛ ꯂꯧꯊꯣꯛꯀꯈꯤꯗ꯭ꯔꯥ ꯁꯪꯒ ꯆꯥꯎꯕꯅꯤꯅ ꯑꯩꯉꯣꯟꯗ ꯑꯣꯏꯅ ꯔꯦꯂꯤ ꯂꯥꯛꯁꯟꯗꯣꯏ ꯖꯥꯠꯂꯥ ꯅꯪ ꯄꯤꯌꯨ ꯍꯥꯏꯗꯨꯅ ꯅꯨꯄꯥ 10ꯃꯨꯛ ꯀꯣꯏꯔꯕ ꯅꯪꯅ ꯁꯤꯡꯒꯜ ꯁꯥꯗꯨꯅ ꯑꯩꯒꯤ ꯄ꯭ꯔꯣꯄꯣꯖꯦꯜꯕꯨ ꯑꯦꯛꯁꯦꯞ ꯇꯧꯕꯤꯔꯒ ꯌꯥꯝꯅ ꯂꯥꯟꯖꯗ꯭ꯔꯕꯤ ꯁꯥꯕ ꯅꯇꯧꯗꯨꯗ ꯇꯣꯛꯅꯔꯁꯦ ꯍꯥꯏꯔꯨꯕꯕꯨ ꯅꯪꯗꯤ ꯌꯥꯝꯅ ꯂꯥꯟꯖꯗꯕ ꯑꯩꯅ ꯍꯦꯛꯇ ꯇꯥꯠ ꯐꯥꯠ ꯇꯧꯔꯒ ꯍꯨꯟꯗꯣꯛꯂꯝꯕ ꯁꯥꯗꯨꯅ ꯅꯃꯥꯟꯅꯕꯤ ꯃꯌꯥꯝꯗ ꯉꯥꯡꯂꯒ ꯅꯪꯅ ꯑꯆꯨꯝꯕ ꯁꯛꯂꯒ ꯑꯩꯕꯨ ꯌꯣꯟꯅꯕ ꯍꯣꯠꯅꯕꯗꯣ ꯐꯤꯕꯝꯁꯤꯗ ꯑꯩꯒꯤ ꯄꯨꯟꯁꯤꯒꯤ ꯁꯣꯚꯔꯦꯟꯇꯤ ꯏꯟꯇꯤꯒ꯭ꯔꯤꯇꯤꯗ ꯁꯤꯡꯅꯔꯤꯕ ꯅꯍꯥꯛꯁꯦ ꯑꯦꯅꯦꯁꯦ ꯄꯥꯟꯗꯕ ꯁꯨꯛꯌꯥꯃꯛ ꯌꯥꯔꯣꯏꯗꯣꯔꯤ ꯅꯠꯇ꯭ꯔꯒꯗꯤ ꯈꯨꯊꯥꯡ ꯆꯔꯥ ꯍꯦꯟꯖꯅꯤ ꯅꯪꯒꯤ ꯑꯁꯥꯗ ꯍꯤꯡꯂꯨꯕ ꯅꯪꯇꯕꯨ ꯈꯟꯖꯔꯨꯕ ꯀꯛꯉꯥꯎꯅꯔ ꯐꯤꯕꯝ ꯆꯥꯗ꯭ꯔ ꯄꯨꯟꯁꯤꯁꯦ ꯀꯔꯤꯗꯒꯤ ꯑꯣꯏꯔꯛꯄꯅꯣ ꯅꯪꯒꯤ ꯑꯣꯏꯖꯕ ꯐꯪꯂꯒ ꯋꯦꯇꯤꯡ ꯕꯤꯖꯤ ꯇꯣꯏꯒꯟꯕꯤ ꯅꯨꯄꯥ ꯇꯣꯏꯅ ꯍꯣꯡꯒꯟꯕꯤ ꯁꯤꯊꯕꯤ ꯂꯥꯟꯖꯗꯕꯤ ꯁꯥꯒꯟꯕꯤ ꯅꯪꯒꯤ ꯂꯣꯖꯤꯛ IQ ꯈꯨꯋꯥꯡ ꯅꯨꯄꯥꯒꯤ ꯁꯦꯗꯨꯜ ꯁꯦꯝꯕꯒꯤ ꯃꯑꯣꯡ ꯈꯨꯍꯩꯁꯤꯅꯗꯤ ꯃꯁꯤꯅ ꯇꯥꯛꯄꯗꯤ ꯅꯪ ꯃꯅꯨꯡꯒ ꯃꯔꯤ ꯂꯩꯅꯔꯝꯗꯧ ꯃꯥꯜꯂꯤ ꯄ꯭ꯂꯥꯟ ꯌꯥꯠꯄ ꯌꯥꯝꯅ ꯍꯩ ꯕꯣꯝ ꯄꯤꯠ ꯇꯧꯕꯒ ꯌꯥꯎꯔꯝꯗꯧ ꯃꯥꯜꯂꯤ ꯑꯗꯨꯅ ꯅꯨꯡꯁꯤꯕꯤ ꯅꯪ ꯑꯦꯅꯦꯁꯦ ꯀꯝꯄꯜꯁꯔꯤ ꯇꯨꯌꯨ ꯊꯥꯒꯠꯇꯕ ꯉꯝꯗꯦ ꯅꯪꯕꯨꯗꯤ ꯉꯜꯂꯤꯉꯩꯗ ꯈꯪꯍꯧꯗꯨꯅ ꯅꯪꯉꯣꯟꯗꯒꯤ ꯂꯥꯞꯊꯣꯛꯅꯕ ꯇꯟꯖꯥ ꯐꯪꯕ ꯅꯪꯒꯤ ꯅꯑꯣꯡ ꯅꯇꯧꯗꯨꯒ ꯄꯨꯟꯁꯤ ꯆꯨꯞꯄ ꯀꯔꯝꯅ ꯂꯩꯃꯤꯟꯅꯔꯝꯒꯅꯤ ꯈꯨꯟꯅꯥꯏ ꯀꯔꯝꯅ ꯁꯦꯝꯃꯤꯟꯅꯒꯅꯤ ꯁꯤ ꯍꯥꯏꯗꯨꯅ ꯍꯔꯥꯎꯔꯨꯒꯅꯨ ꯅꯪ ꯅꯨꯄꯥꯗꯨꯅ ꯑꯃꯨꯛ ꯂꯪꯊꯣꯔꯛꯇ꯭ꯔꯤꯉꯩꯗ ꯋꯥꯈꯜ ꯈꯜꯍꯧ ꯑꯦꯇꯦꯟꯁꯟ ꯄ꯭ꯂꯤꯖ ꯑꯦꯅꯦꯁꯦ ꯍꯥꯏꯕꯗꯤ ꯅꯪ ꯁꯣꯏꯔꯕ ꯑꯉꯥꯡꯅꯤ ꯅꯪ ꯁꯣꯏꯔꯕ ꯑꯍꯟꯅꯤ ꯍꯥꯏꯕꯅꯤ